ꯑꯩꯁꯦ꯫ ꯇꯨ ꯅꯣꯏ ꯑꯍꯨꯝ ꯐꯝꯃꯣ꯫ ꯐꯝ, ꯐꯝ꯫ ꯐꯤꯁꯤꯒ꯫ ꯐꯝꯃꯣ꯫ ꯐꯝꯃꯣ, ꯅꯪ ꯐꯝꯃꯣ꯫ ꯐꯝꯃꯣ, ꯐꯖꯅ ꯐꯝꯃꯣ꯫ ꯀꯞ ꯀꯨꯝꯃꯦ, ꯀꯀꯥ꯫ ꯈꯣꯡꯒꯥꯏ ꯆꯠꯂꯣ, ꯍꯣ, ꯐꯝꯃꯣ, ꯑꯗꯨꯒ ꯏꯕꯨꯡꯉꯣ꯫ ꯀꯥꯈꯠꯍꯜꯂꯨ, ꯈꯔ ꯀꯥꯈꯠꯍꯜꯂꯨ꯫ ꯈꯔ ꯆꯠꯈꯠꯂꯣ꯫ ꯈꯔ, ꯕꯦꯝꯃ, ꯕꯦꯝꯃ, ꯁꯣꯝꯗ ꯈꯔ ꯆꯠꯈꯠꯂꯣ꯫ ꯁꯣꯝꯗ, ꯁꯤ ꯍꯥꯏꯔ ꯈꯔ ꯆꯠꯈꯠꯂꯣ꯫ ꯆꯠꯈꯠꯂꯣ꯫ ꯑꯣ, ꯆꯠꯈꯠꯂꯣ꯫ ꯆꯠꯈꯠꯂꯣ꯫ ꯀꯟꯅ, ꯀꯟꯅ ꯀꯣꯜꯂꯨ, ꯀꯟꯅ ꯀꯣꯜꯂꯨ꯫ ꯀꯟꯅ ꯀꯣꯜꯂꯨ꯫ ꯁꯤꯗ ꯌꯦꯡꯉꯣꯀꯣ꯫ ꯉꯥꯏꯈꯣ, ꯉꯥꯏꯈꯣ, ꯀꯩꯅꯣ ꯅꯪ ꯍꯟꯗꯣꯛ꯫ ꯁꯤꯅ ꯐꯖꯗꯣꯏꯅꯦꯕ꯫ ꯁꯤꯗꯩ ꯇꯥꯡ ꯇꯥꯡ꯫ ꯂꯥꯛꯑꯣ, ꯃꯀꯣꯛꯈꯩ ꯂꯥꯛꯑꯣ, ꯀꯔꯤꯅꯣꯅꯦ? ꯂꯥꯛꯑꯣ, ꯀꯩꯅꯣ, ꯂꯥꯛꯑꯣ꯫ ꯑꯕꯦ, ꯑꯕꯦ, ꯁꯤꯗ ꯌꯦꯡꯉꯣꯁꯦ꯫ ꯍꯥꯞꯄꯨꯔꯅꯨ, ꯍꯥꯞꯄꯨꯔꯅꯨ꯫ ꯀꯣꯌꯦꯠꯇꯣ ꯌꯥꯔꯔꯣꯏ, ꯍꯥꯞꯄꯨꯔꯅꯨ꯫ ꯂꯥ, ꯐꯝꯃꯣ ꯂꯥꯛꯁꯦ꯫ ꯐꯝꯃꯣ ꯂꯥꯛ ꯅꯣꯏꯒꯤ꯫ ꯐꯝꯃꯒꯦꯁꯦ, ꯃꯃꯥ, ꯑꯩꯈꯣꯏꯒ ꯀꯥꯞꯄꯁꯤꯗ꯫ ꯅꯠꯇ ꯇꯥꯖ ꯂꯣꯏ꯫ ꯊꯣꯏꯕꯤ ꯐꯝꯃꯨ꯫ ꯁꯦ, ꯁꯦ, ꯁꯤꯗ ꯌꯦꯡꯉꯣ꯫ ꯑꯕꯨꯡꯉꯣ! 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 ꯁꯤꯗ ꯌꯦꯡꯉꯣ꯫ ꯑꯩ ꯏꯁꯨꯗꯣ ꯑꯝꯇ ꯄꯝꯒꯦꯅꯦ꯫ ꯀꯣꯟꯅ ꯄꯝꯃꯨ, ꯀꯣꯟꯅ ꯄꯝꯃꯨ꯫ ꯑꯁ, ꯑꯗꯨꯅꯤꯅꯦ꯫ ꯁꯦ, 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 ꯁꯦ꯫ ꯐꯤꯗꯣ ꯑꯝꯇ ꯆꯤꯡꯈꯠꯂꯦ꯫ ꯋꯥꯟ꯫ ꯅꯣꯏ ꯅꯅꯥꯎ ꯄꯝꯍꯜꯂꯣ꯫ ꯅꯪꯅ ꯅꯪ ꯆꯦꯆꯦ ꯅꯪ ꯄꯝꯃꯒꯦ ꯂꯥꯛꯑꯣ꯫ ꯏꯕꯨꯡꯉꯣꯗꯤ ꯉꯁꯤꯗꯤ ꯌꯥꯝ ꯆꯥꯎꯔꯦ꯫ ꯕꯕꯥꯒꯁꯦ꯫ ꯊꯣꯏ ꯊꯣꯏꯕ, ꯊꯣꯏ ꯊꯣꯏꯕ꯫ ꯅꯪ ꯂꯤꯁꯤꯗ ꯑꯝꯇ ꯎꯍꯟꯒꯦ ꯇꯧꯕꯅꯤ꯫ ꯃꯃꯥꯁꯨ ꯎꯍꯟꯒꯅꯤ꯫ ꯍꯔꯥꯎꯔꯤ꯫ ꯑꯩꯒꯤ ꯄꯨꯟꯁꯤꯁꯤꯗ ꯃꯤꯒꯤ ꯃꯆꯥꯅꯦ, ꯏꯃꯨꯡꯗ ꯑꯩꯈꯣꯏꯗ ꯊꯝꯖꯔꯣꯏꯗꯕꯅꯤꯀꯣ꯫ ꯍꯌꯦꯡꯅꯦ ꯂꯥꯏꯅꯥ ꯂꯩꯗꯣꯏ ꯃꯤ ꯅꯣꯏꯕꯨꯗꯤ ꯆꯠꯈꯤꯕꯗ꯫ ꯌꯥꯔꯦ, ꯌꯥꯔꯦ꯫ ꯈ꯭ꯋꯥꯏ ꯐꯥꯎꯗꯤ ꯇꯥꯏꯕꯣꯟ ꯄꯦꯜꯂꯤꯌꯦ꯫ ꯇꯧꯗꯣꯏꯅꯦ ꯑꯗꯨꯗꯤ꯫ ꯑꯩꯈꯣꯏꯒꯤꯅꯦ, ꯑꯩꯈꯣꯏꯗ ꯂꯩꯔꯛꯏꯁꯤꯡꯁꯦ, ꯂꯩꯁꯥꯕꯤ ꯑꯅꯤ ꯑꯃꯒ, ꯍꯧꯒꯠꯂꯁꯤ, ꯏꯕꯥꯅꯤ ꯍꯧꯒꯠꯂꯁꯤ꯫ ꯃꯆꯥꯅꯨꯄꯤ ꯑꯇꯣꯝꯕꯤ ꯑꯥꯗ ꯂꯩꯔꯤꯗꯣ꯫ ꯑꯗꯨ ꯑꯩꯈꯣꯏ ꯁꯔꯠꯀꯤ ꯃꯆꯥꯅꯨꯄꯤ꯫ ꯍꯧꯒꯠꯂꯣ, ꯕꯦꯝꯃ꯫ ꯍꯧꯒꯠꯂꯣ꯫ ꯏꯕꯥꯅꯤ ꯍꯧꯒꯠꯂꯁꯤ, ꯏꯕꯥꯅꯤ ꯍꯧꯒꯠꯂꯁꯤ꯫ ꯑꯗꯨꯒ ꯁꯦ, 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 ꯃꯕꯣꯛꯀ ꯂꯩꯖꯁꯅꯨ, ꯁꯦ꯫ ꯁꯦ, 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 ꯁꯤꯗ ꯌꯦꯡꯉꯣ, ꯁꯦ꯫ ꯌꯥꯔꯦ, ꯌꯥꯔꯦ꯫ ꯑꯇꯩ ꯀꯅꯥ ꯋꯥꯠꯂꯤ? ꯉꯁꯤꯗꯤ ꯌꯥꯝ ꯀꯩꯅꯣ ꯇꯧꯔꯦ, ꯇꯧꯔꯦ꯫ ꯅꯪ ꯃꯗꯨ ꯂꯥꯡ ꯑꯗꯨ ꯐꯝꯃꯨꯔꯣ ꯍꯣꯏ꯫ ꯑꯗꯨ ꯐꯝꯃꯨꯔꯣ ꯂꯥꯛꯑꯣ ꯅꯣꯏ꯫ ꯆꯪꯉꯣ ꯂꯥꯛꯑꯣ, ꯏꯆꯦ, ꯆꯪꯉꯣ ꯂꯥꯛꯑꯣ꯫ ꯏꯆꯦ, ꯂꯥꯛꯑꯣ, ꯆꯪꯉꯣ ꯂꯥꯛꯑꯣ꯫ ꯏꯜꯂꯨꯔꯣ ꯂꯥꯛꯑꯣ꯫ ꯂꯥꯛꯑꯣ, ꯆꯪꯉꯣ ꯂꯥꯛꯑꯣ꯫ ꯐꯤ ꯏꯟꯗ꯭ꯔꯁꯨ ꯐꯤ ꯆꯤꯡꯈꯠꯂ ꯌꯥꯔꯦ, ꯂꯥꯛꯑꯣ꯫ ꯂꯥꯛꯑꯣ, ꯁꯦ ꯀꯩꯅꯣ ꯃꯣꯔꯥꯁꯦ ꯐꯝꯃꯨꯔꯣ ꯂꯥꯛꯑꯣ꯫ ꯁꯦ ꯑꯩꯈꯣꯏꯒꯤ ꯄꯨꯂꯞ ꯁꯦ꯫ ꯉꯥꯛꯁꯤ ꯂꯥꯛꯑꯣ꯫ ꯂꯥꯛꯑꯣ꯫ ꯀꯩꯅꯣ ꯅꯪꯁꯨ ꯂꯩꯔꯣ꯫ ꯀꯩꯅꯣ ꯁꯤꯕꯨ? ꯂꯥꯛꯑꯣ, ꯅꯪꯁꯨ ꯂꯥꯛꯑꯣ꯫ ꯍꯨꯃꯥꯡ ꯀꯥꯡꯉꯦ꯫ ꯍꯣꯏ, ꯏꯕꯣꯛ ꯆꯠꯂꯒꯦ, ꯆꯠꯂꯒꯦ, ꯂꯩꯅꯨ, ꯂꯥꯛꯑꯣ꯫ ꯁ꯭ꯇꯣꯞ ꯆꯠꯄ ꯌꯥꯕ꯭ꯔꯣ ꯁꯦ? ꯌꯥꯕꯅꯦ꯫ ꯀꯗꯥꯏꯗ? ꯑꯩ ꯑꯥꯗ ꯍꯥ? ꯅꯪ ꯑꯥꯗ ꯑꯉꯥꯡꯕꯁꯦ ꯑꯗꯨꯝ ꯅꯝꯁꯤꯟꯕ ꯁ꯭ꯇꯣꯞ ꯆꯠꯄ꯭ꯔꯥ? ꯀꯅꯥꯅꯣ ꯆꯪꯗꯕ ꯆꯪꯉꯣꯗꯅ ꯑꯝꯇ ꯅꯝꯕ ꯌꯥꯎꯍꯧꯅꯕ꯫ ꯑꯝꯇ ꯂꯥꯛꯑꯣ꯫ ꯂꯥꯛꯑꯣꯃꯤ꯫ ꯑꯩꯅꯦ ꯀꯧꯔꯛꯑꯕꯅꯦꯕ꯫ ꯑꯩꯁꯨ ꯆꯥꯛ ꯂꯥꯝꯃꯦ, ꯂꯥꯛꯑꯣ꯫ ꯆꯥꯛ ꯂꯥꯝꯃꯦ, ꯂꯥꯛꯑꯣ꯫ ꯑꯃꯁꯤꯅ ꯌꯦꯡꯉꯤꯁꯦ ꯑꯃꯨꯛ ꯉꯁꯥꯏ꯫ ꯁꯨꯃꯥꯏꯅ ꯉꯁꯥꯏꯒꯤ ꯌꯦꯡꯒꯦꯁꯦ, ꯍꯟꯗꯣꯛꯁꯦ꯫ ꯑꯗ ꯌꯦꯡꯉꯣ꯫ ꯀꯩꯅꯣ, ꯚꯤꯗꯤꯑꯣꯒꯤ ꯅꯈꯨꯠꯇꯣ꯫ ꯏꯅꯦ ꯁꯣꯝ ꯌꯦꯡꯉꯣ꯫ ꯌꯥꯔꯦ, ꯌꯥꯔꯦ꯫ ꯆꯝꯐꯨꯠ ꯑꯝꯇ ꯆꯥꯒꯦ ꯌꯥꯕ꯭ꯔꯣ? ꯌꯥꯏ, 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 ꯌꯥꯏ꯫ ꯌꯥꯔꯦꯕ꯫ ꯃꯈꯥ ꯊꯥꯕ ꯑꯉꯥꯡ ꯂꯣꯏꯈ꯭ꯔꯦ꯫ ꯆꯥꯕ ꯌꯥꯗꯦ ꯍꯥꯏꯕꯒꯤ ꯋꯥꯗꯅꯤ꯫ ꯑꯉꯥꯡ ꯂꯣꯏꯈ꯭ꯔꯦ꯫ ꯉꯥ ꯃꯇꯨꯝꯁꯤ ꯆꯥꯊꯣꯛꯑꯣ꯫ ꯆꯥꯅꯤꯡꯕ ꯀꯩꯅꯣ ꯆꯥꯎꯁꯦ, ꯂꯧꯔꯒ꯫ ꯉꯥ ꯃꯇꯨꯝ ꯀꯥꯗꯤ ꯉꯥꯏꯈꯣ꯫ ꯃꯃꯥ ꯆꯥꯟꯅꯗꯕꯅꯤ ꯑꯗꯨꯒ꯫ ꯃꯤ ꯆꯥꯎꯝꯕꯗ ꯆꯥꯏ ꯀꯩꯅꯣ꯫ ꯌꯦꯡꯉꯤꯁꯦ ꯌꯦꯡꯉꯨꯅꯦ, ꯇꯥꯏꯕꯣꯟꯗ ꯑꯃꯨꯛ꯫ ꯆꯪꯈꯨꯝꯒ ꯊꯤꯟ ꯌꯥꯕ ꯑꯣꯏꯔꯦ ꯁꯦ꯫ ꯑꯁ, ꯐꯥꯅꯕꯗꯕ꯫ ꯃꯣꯏ ꯀꯥꯞꯄꯔꯣꯏꯌꯦ, ꯂꯣꯏꯔꯦꯀꯣ? ꯂꯣꯏꯔꯦ, ꯂꯣꯏꯔꯦ, ꯌꯥꯔꯦꯁꯦ꯫ ꯑꯗꯨꯗꯤ ꯂꯣꯏ ꯀꯥꯞꯄ ꯌꯥꯔꯅꯤ꯫ ꯇꯥꯏꯕꯣ꯫ ꯇꯥꯏꯕꯣ ꯂꯦ꯫ ꯇꯥꯏꯕꯣ ꯂꯦ꯫ ꯇꯥꯏꯕꯣ ꯂꯦ꯫ ꯉꯥꯏꯈꯣ, ꯉꯥꯏꯈꯣ, ꯉꯥꯏꯈꯣ꯫ ꯉꯥꯏꯈꯣꯀꯣ, ꯏꯅꯦ ꯌꯦꯡꯉꯨꯀꯣ ꯑꯗꯨꯝ꯫ ꯁꯤꯗ ꯌꯦꯡꯉꯨ, ꯑꯩꯉꯣꯟꯗ ꯌꯦꯡꯉꯨ, ꯑꯉꯥꯡꯗ ꯌꯦꯡꯉꯨꯅꯨ꯫ ꯏꯃꯥ꯫ ꯃꯣꯏ ꯃꯁꯨ ꯃꯕꯦꯟ ꯈꯛꯇꯪ ꯑꯝꯇ ꯂꯧꯕꯤꯌꯣꯕ꯫ ꯀꯅꯥ ꯌꯥꯎꯈ꯭ꯔ ꯐꯣꯟ ꯇꯧꯔꯦ? ꯂꯧꯏ, ꯂꯧꯏ, ꯂꯧꯏ꯫ ꯌꯥꯎꯈ꯭ꯔ ꯐꯣꯟ ꯇꯧꯔꯦ꯫ ꯏꯃꯥ, ꯑꯁꯤꯁꯤ ꯌꯦꯡꯉꯨꯅꯦ꯫ ꯅꯣꯏ ꯏꯁꯤꯡ ꯍꯥꯏꯁꯦ ꯈꯔꯗꯤ ꯕꯦꯝꯃ, ꯂꯥꯎꯔꯦ꯫ ꯏꯁꯤꯡ ꯍꯩꯖꯤꯟꯒꯅꯤ꯫ ꯌꯥꯝ ꯂꯥꯎꯔꯦꯕ꯫ ꯕꯦꯝꯃ, ꯑꯗꯨ ꯄꯥꯏꯒꯅꯨ, ꯏꯁꯤꯡ ꯍꯩꯖꯤꯟꯅꯤ꯫ ꯕꯦꯝꯃ, ꯑꯗꯨ ꯄꯥꯏꯒꯅꯨ, ꯏꯁꯤꯡ ꯍꯩꯖꯤꯟꯅꯤ꯫ ꯐꯣꯇꯣ ꯍꯥꯏꯔꯝꯕ ꯑꯩ, ꯀꯩꯅꯣ ꯑꯩ ꯉꯔꯥꯡꯗ ꯉꯥꯏꯒꯤꯗꯨꯕꯨ ꯀꯃꯥꯏꯅ ꯇꯧ ꯎꯝꯗꯣꯏꯅꯣ? ꯑꯩꯈꯣꯏ, ꯑꯩꯈꯣꯏ, ꯏꯕꯦꯝꯃ ꯌꯥꯎꯈ꯭ꯔꯦ꯫ ꯏꯕꯦꯝꯃ, ꯏꯕꯦꯝꯃ꯫ ꯁꯤ ꯂꯣꯏ ꯆꯤꯡ꯫ ꯌꯦꯡꯉꯣ, ꯁꯦ꯫ ꯑꯁꯤ ꯃꯇꯦꯛꯁꯤ ꯂꯣꯏ ꯌꯥꯎꯔꯤꯅꯤ, ꯃꯇꯦꯛ ꯑꯃ ꯌꯦꯡꯉꯨꯅꯦ꯫ ꯌꯥꯎꯔꯝꯃꯦ꯫ ꯑꯁꯤ ꯃꯇꯦꯛꯁꯤ ꯂꯣꯏ ꯎꯝꯃꯝꯃꯤꯅꯦ, ꯌꯥꯔꯦ, ꯌꯦꯡꯉꯨꯅꯦ꯫ ꯌꯥꯔꯦ꯫ ꯁꯤ, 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 ꯃꯇꯦꯛꯁꯤ ꯂꯣꯏ ꯎꯝꯃꯤꯅꯦ, ꯌꯦꯡꯉꯨꯅꯦ꯫ ꯁꯤ, ꯁꯤ ꯂꯣꯏ ꯎꯝ ꯂꯩꯔꯝꯃꯦ꯫ ꯆꯥꯕꯗ꯫ ꯁꯤ, ꯁꯤ, ꯁꯤ꯫